ꯑꯃꯦꯔꯤꯀꯥꯒꯤ ꯃꯦꯔꯤ ꯀꯧꯕ ꯂꯩꯁꯥꯕꯤ ꯃꯆꯥ ꯑꯃ ꯃꯅꯤꯄꯨꯔꯗ ꯀꯣꯏꯕ ꯂꯥꯛꯂꯝꯃꯤ꯫ ꯏꯝꯐꯥꯜꯗ ꯌꯧꯔꯛꯄꯗ ꯅꯣꯡꯂꯦꯟ ꯀꯧꯕ ꯅꯨꯄꯥ ꯑꯃꯒ ꯊꯦꯡꯅꯕꯗꯩ ꯃꯦꯔꯤ ꯅꯣꯡꯂꯦꯟꯗ ꯄꯨꯡꯉꯥꯎ ꯉꯥꯎꯔꯝꯃꯤ꯫ ꯃꯍꯥꯛ ꯑꯃꯦꯔꯤꯀꯥꯗ ꯑꯃꯨꯛ ꯍꯟꯅ ꯍꯜꯂꯔꯣꯏ, ꯃꯅꯤꯄꯨꯔꯗ ꯑꯗꯨꯝ ꯃꯌꯨꯝ ꯄꯥꯟꯗꯨꯅ ꯂꯩꯔꯅꯤ ꯍꯥꯏꯅ ꯂꯦꯞꯂꯦ꯫ ꯅꯣꯡꯂꯦꯟꯁꯨ ꯀꯔꯤꯃꯠꯇ ꯌꯦꯡꯗꯅ ꯃꯦꯔꯤꯕꯨ ꯆꯦꯟꯁꯤꯟꯗꯨꯅ ꯃꯌꯨꯝꯗ ꯄꯨꯔꯛꯂꯝꯃꯤ꯫ ꯏꯃꯥ, ꯃꯥꯏ ꯃꯤꯡ ꯃꯦꯔꯤ ꯀꯧꯔꯤ, ꯑꯃꯦꯔꯤꯀꯥꯗꯒꯤꯅꯤ꯫ ꯑꯩꯈꯣꯏꯕꯥꯅꯤ ꯏꯝꯐꯥꯜꯗ ꯊꯦꯡꯅꯕꯗꯩ ꯏꯁꯥ ꯏꯁꯥꯅ ꯌꯥꯅꯗꯨꯅ ꯆꯦꯜꯂꯛꯂꯕꯅꯤ꯫ ꯀꯔꯤ? ꯅꯀꯣꯛ ꯐꯠꯇ꯭ꯔꯕꯣꯅꯦ ꯏꯕꯨꯡꯉꯣ ꯅꯪꯕꯨ? ꯕ꯭ꯔꯤꯇꯤꯁ ꯅꯨꯄꯤꯁꯤꯅ ꯑꯩꯈꯣꯏ ꯃꯩꯇꯩꯒꯤ ꯍꯧꯅ ꯂꯝꯆꯠ ꯀꯔꯤ ꯈꯪꯗꯣꯔꯤꯒꯦ? ꯂꯩꯀꯥꯏ ꯃꯌꯥꯝꯅ ꯈꯨꯕꯥꯛ ꯌꯩꯅꯍꯟꯒꯦ ꯍꯥꯏꯔꯣ? ꯍꯩ ꯍꯩ ꯏꯕꯨꯡꯉꯣ, ꯃꯇꯝ ꯂꯩꯔꯤꯉꯩꯗꯅꯦ ꯅꯨꯄꯤ ꯃꯆꯥꯁꯦ ꯄꯣꯔꯛꯄ ꯃꯐꯝꯗꯨꯗ ꯊꯤꯟꯗꯣꯛꯄꯤꯔꯨꯆꯣ꯫ ꯃꯦꯔꯤ ꯃꯤꯇꯩꯂꯣꯟ ꯁꯦꯡꯅ ꯊꯣꯛꯇ꯭ꯔꯁꯨ ꯈꯔ ꯈꯔ ꯑꯗꯨꯝ ꯍꯥꯏꯕ ꯉꯝꯂꯝꯃꯤ꯫ ꯏꯃꯥ, please don't say like this. ꯑꯩꯅ ꯏꯌꯨꯝ ꯊꯥꯗꯣꯛꯇꯨꯅ ꯅꯣꯡꯂꯦꯟꯗ ꯂꯨꯍꯣꯡꯉꯩꯅꯤ, ꯑꯗꯨꯝꯅ ꯍꯥꯏꯕꯤꯒꯅꯨ꯫ ꯌꯥꯔꯦ ꯌꯥꯔꯦ ꯏꯕꯦꯝꯃ, ꯈꯪꯉꯦ ꯅꯣꯏ ꯑꯥꯒꯤ ꯂꯨꯍꯣꯡꯕꯗꯣ꯫ ꯉꯁꯤ ꯍꯣꯡꯂꯒ ꯅꯤꯅꯤ ꯃꯇꯨꯡꯗ ꯑꯃꯗ ꯑꯃꯨꯛ ꯍꯣꯡꯕꯗꯣ ꯈꯪꯖꯩ ꯑꯩꯈꯣꯏꯁꯨ꯫ ꯏꯃꯥ, ꯄ꯭ꯂꯤꯖ, ꯑꯩ ꯅꯣꯡꯂꯦꯟꯕꯨ ꯊꯃꯣꯏ ꯁꯦꯡꯅ ꯅꯨꯡꯁꯤ꯫ ꯑꯩ ꯀꯩꯗꯧꯅꯨꯡꯗ ꯃꯥꯕꯨ ꯊꯥꯗꯣꯛꯇꯨꯅ ꯆꯠꯂꯣꯏ꯫ ꯑꯩꯕꯨ ꯌꯨꯝ ꯑꯁꯤꯗ ꯂꯩꯍꯟꯕꯤꯌꯨ ꯏꯃꯥ꯫ ꯃꯦꯔꯤꯅ ꯍꯟꯖꯤꯟ ꯍꯟꯖꯤꯟ ꯍꯥꯏꯖꯔꯁꯨ ꯅꯣꯡꯂꯦꯟꯒꯤ ꯃꯃꯥ ꯌꯥꯕ ꯀꯧꯕ ꯂꯩꯔꯝꯗꯦ꯫ ꯏꯃꯥ, ꯑꯩ ꯃꯦꯔꯤꯕꯨ ꯊꯥꯗꯣꯛꯄ ꯉꯝꯃꯣꯏ꯫ ꯏꯃꯥꯅ ꯌꯥꯗ꯭ꯔꯒꯅ ꯑꯩ ꯃꯦꯔꯤꯕꯨ ꯄꯨꯗꯨꯅ ꯑꯇꯣꯞꯄ ꯃꯐꯝ ꯑꯃꯗ ꯂꯩꯔꯨꯅꯤ ꯏꯃꯥ꯫ ꯅꯣꯡꯂꯦꯟ, ꯅꯪ ꯀꯔꯤꯒꯤ ꯌꯨꯝ ꯊꯥꯗꯣꯛꯇꯣꯏꯅꯣ? ꯇꯧꯒꯅꯨ, ꯐꯠꯇꯦ꯫ ꯑꯩ ꯆꯠꯂꯒꯦ꯫ ꯑꯗꯣ ꯑꯩ ꯅꯉꯣꯟꯗꯗꯤ ꯊꯃꯣꯏ ꯁꯦꯡꯅ ꯅꯨꯡꯁꯤ꯫ ꯁꯤꯔꯁꯨ ꯑꯩ ꯅꯪꯕꯨ ꯊꯥꯗꯣꯛꯄ ꯉꯝꯃꯣꯏ꯫ ꯃꯦꯔꯤ ꯑꯁꯤ ꯍꯥꯏꯔꯝꯂꯒ ꯅꯣꯡꯂꯦꯟꯒꯤ ꯃꯌꯨꯝꯗꯒꯤ ꯊꯣꯛꯈ꯭ꯔꯦ꯫ ꯕ꯭ꯔꯤꯇꯤꯁ ꯀꯥꯡꯕꯨꯁꯦ ꯊꯥꯖꯕ ꯌꯥꯄꯣꯠ ꯅꯠꯇꯦ꯫ ꯊꯥꯏꯅ ꯑꯩꯈꯣꯏ ꯃꯅꯤꯄꯨꯔꯗ ꯁꯅꯥ ꯂꯤꯛꯀꯣꯟ ꯂꯟ ꯊꯨꯝ ꯍꯨꯔꯥꯟꯕꯒꯤ ꯂꯥꯛꯄꯗ ꯑꯩꯈꯣꯏ ꯑꯍꯟꯁꯤꯡꯅ ꯐꯨꯔ ꯐꯨꯔ ꯇꯥꯟꯈ꯭ꯔꯤꯅꯤ꯫ ꯑꯁꯤꯕꯨ ꯑꯩ ꯏꯆꯥꯅꯨꯄꯥ ꯕꯨꯙꯨꯁꯤꯅ ꯑꯃꯨꯛ ꯄꯨꯔ ꯂꯥꯛꯏꯅꯤꯅꯦ꯫ ꯅꯣꯡꯂꯦꯟꯁꯨ ꯃꯦꯔꯤꯒꯤ ꯇꯨꯡꯗ ꯇꯥꯟꯅꯔꯝꯃꯤ, ꯑꯗꯨꯒ ꯃꯦꯔꯤꯕꯨ ꯂꯩꯀꯥꯏꯒꯤ ꯌꯨꯝ ꯑꯃꯗ ꯊꯝꯂꯝꯃꯤ꯫ ꯃꯦꯔꯤ, ꯅꯪ ꯅꯨꯃꯤꯠ ꯈꯔꯅꯤꯒꯤ ꯌꯨꯝ ꯑꯁꯤꯗ ꯂꯩꯔꯨ꯫ ꯑꯩ ꯃꯃꯥꯕꯨ ꯌꯥꯅꯕ ꯊꯦꯝꯒꯦ, ꯑꯗꯨꯒ ꯅꯪꯕꯨ ꯂꯧꯕ ꯂꯥꯛꯀꯦ꯫ ꯍꯣꯏ, ꯑꯩꯁꯨ ꯏꯃꯥꯅ ꯌꯥꯅꯕ ꯀꯟꯅ ꯍꯣꯠꯅꯒꯦ꯫ ꯅꯣꯡꯂꯦꯟꯒꯤ ꯃꯃꯥꯅ ꯊꯣꯡꯅꯥꯎ ꯑꯗꯣ ꯍꯥꯡꯅ ꯌꯦꯡꯂꯨꯕꯗ ꯅꯨꯄꯤ ꯃꯆꯥ ꯑꯗꯣ ꯃꯆꯥꯅꯨꯄꯥꯅ ꯃꯣꯏꯒ ꯍꯦꯛ ꯊꯪꯅꯕ ꯌꯨꯝ ꯑꯃꯗ ꯊꯝꯂꯝꯃꯦ꯫ ꯑꯣꯟꯊꯣꯛꯄꯅꯤꯗꯀꯣ ꯑꯩ ꯏꯆꯥꯅꯨꯄꯥꯁꯤꯁꯨ꯫ ꯊꯝꯐꯝꯒ ꯑꯇꯩ ꯂꯩꯇ ꯇꯧꯅ ꯁꯤꯗ ꯊꯝꯂꯤꯁꯤꯕꯨ꯫ ꯉꯥꯏꯈꯣ, ꯑꯩ ꯀꯃꯥꯏꯅ ꯇꯥꯟꯒꯦ ꯌꯦꯡꯉꯨ꯫ ꯃꯊꯪ ꯅꯨꯃꯤꯠ ꯅꯣꯡꯂꯦꯟꯒꯤ ꯃꯃꯥꯅ ꯌꯥꯍꯧꯔꯛꯄꯗ ꯃꯦꯔꯤ ꯑꯌꯨꯛꯀꯤ ꯋꯥꯏꯔꯝ ꯀꯣꯜꯂꯤꯛ ꯁꯦꯡꯕ ꯂꯣꯏꯔꯝꯃꯦ꯫ ꯍꯩꯃꯥ, ꯕ꯭ꯔꯤꯇꯤꯁ ꯅꯨꯄꯤꯁꯤꯅ ꯀꯔꯝ ꯍꯥꯏꯅ ꯑꯁꯨꯛ ꯉꯟꯅ ꯍꯧꯒꯠꯇꯅꯒ ꯏꯔꯨ ꯃꯥꯏꯊꯗꯅ ꯊꯕꯛꯀ ꯄꯨꯝꯅꯃꯛ ꯂꯣꯏꯁꯤꯜꯂꯝꯃꯤꯅꯣ? ꯁꯣꯝꯗꯅ ꯑꯩꯅ ꯏꯃꯨꯡ ꯃꯥꯡꯒꯣꯟ ꯐꯥꯎ ꯋꯥꯏꯔꯝ ꯁꯦꯡꯗ꯭ꯔꯤ꯫ ꯅꯣꯡꯂꯦꯟꯒꯤ ꯃꯃꯥ ꯆꯦꯟ ꯆꯦꯟꯗꯨꯅ ꯏꯃꯨꯡ ꯃꯥꯡꯒꯣꯟ ꯂꯣꯏꯁꯤꯟꯕꯇ ꯉꯥꯏꯔꯤ ꯃꯦꯔꯤ ꯃꯣꯏꯗ ꯍꯩꯖꯥꯡ ꯊꯤꯟꯕ ꯂꯥꯛꯂꯝꯃꯤ꯫ ꯏꯃꯥ, ꯉꯁꯤ ꯑꯩ ꯐꯥꯔꯁ ꯇꯥꯏꯝ ꯁꯣꯏꯕꯨꯝ ꯏꯔꯣꯟꯕ ꯇꯝꯂꯤꯅꯤ꯫ ꯍꯥꯎꯕ꯭ꯔꯥ ꯌꯦꯡꯉꯨ ꯏꯃꯥꯁꯨ꯫ ꯑꯗꯣ ꯏꯃꯥꯗꯤ ꯀꯔꯤ ꯍꯩꯖꯥꯡ ꯊꯣꯡꯒꯦ? ꯉꯔꯥꯡ ꯑꯩ ꯇꯨꯝꯕꯗ ꯈꯔ ꯊꯦꯡꯗꯣꯛꯈ꯭ꯔꯦ, ꯑꯗꯨꯅ ꯉꯁꯤ ꯌꯥꯍꯧꯕꯗꯁꯨ ꯈꯔ ꯊꯦꯡꯉꯦ꯫ ꯑꯗꯣ ꯅꯪꯅ ꯉꯟꯅ ꯍꯧꯔꯦ ꯀꯥ ꯍꯥꯏꯅ ꯊꯕꯛ ꯌꯥꯝ ꯐꯩ ꯀꯥ ꯍꯥꯏꯅ ꯎꯠꯀꯅꯨꯀꯣ꯫ ꯃꯇꯥꯡ ꯑꯁꯤꯗ ꯅꯣꯡꯂꯦꯟꯁꯨ ꯃꯐꯝ ꯑꯗꯨꯗ ꯂꯥꯛꯂꯝꯃꯤ꯫ ꯅꯣꯡꯂꯦꯟ ꯃꯦꯔꯤꯒꯤ ꯃꯇꯧ ꯑꯗꯣ ꯎꯕꯗ ꯌꯥꯝ ꯍꯔꯥꯎꯔꯝꯃꯤ꯫ ꯏꯃꯥ, ꯆꯥꯛ ꯈꯔ ꯊꯣꯡꯕꯤꯔꯣ, ꯑꯩ ꯊꯕꯛ ꯆꯠꯄꯒꯤ ꯃꯇꯝ ꯌꯧꯁꯜꯂꯛꯂꯦ꯫ ꯅꯣꯡꯂꯦꯟꯒꯤ ꯃꯃꯥ ꯃꯆꯥꯅꯨꯄꯥ ꯊꯕꯛ ꯆꯠꯄ ꯊꯦꯡꯗꯣꯔꯦ ꯍꯥꯏꯅ ꯍꯥꯊꯨ ꯍꯔꯥꯡ ꯊꯣꯡꯕꯗ ꯃꯈꯨꯠꯇꯣ ꯃꯩꯅ ꯄꯣꯛꯂꯦ꯫ ꯑꯗꯨ ꯎꯕꯗ ꯃꯦꯔꯤ ꯆꯦꯟꯁꯤꯜꯂꯛꯇꯨꯅ ꯃꯅꯦꯝꯕꯨ ꯍꯤꯗꯥꯛ ꯇꯩꯕꯤꯔꯒ ꯐꯝꯍꯜꯂꯝꯃꯦ, ꯑꯗꯨꯒ ꯃꯥꯅ ꯆꯥꯛ ꯑꯗꯣ ꯊꯣꯡꯂꯒ ꯅꯣꯡꯂꯦꯟꯕꯨ ꯄꯤꯖꯔꯒ ꯊꯕꯛꯇ ꯊꯥꯈ꯭ꯔꯦ꯫ ꯏꯃꯥ, ꯏꯃꯥꯁꯨ ꯆꯥꯛꯁꯦ ꯈꯔ ꯆꯥꯊꯣꯛꯂꯣ, ꯃꯇꯝꯁꯦ ꯊꯦꯡꯖꯤꯜꯂꯛꯂꯦ꯫ ꯏꯃꯥꯁꯨ ꯑꯌꯨꯛꯇꯒꯤ ꯀꯔꯤꯝ ꯆꯥꯗ꯭ꯔꯤ꯫ ꯍꯦ, ꯆꯠꯂꯣ ꯌꯥꯔꯦ꯫ ꯅꯪꯅ ꯆꯥꯛ ꯈꯔ ꯊꯣꯡꯖꯅꯔꯒ ꯑꯩꯅ ꯅꯪꯕꯨ ꯌꯨꯝ ꯑꯁꯤꯗ ꯂꯩꯍꯟꯒꯅꯤ ꯈꯟꯕ꯭ꯔꯣ? ꯊꯕꯛ ꯈꯔ ꯁꯨꯖꯅꯔꯒ ꯑꯩꯉꯣꯟꯗ ꯅꯞꯇꯒꯤ ꯍꯣꯠꯅꯅꯨ, ꯈꯪꯕ꯭ꯔꯥ? ꯆꯠꯂꯣ ꯆꯣ꯫ ꯃꯦꯔꯤ ꯃꯅꯦꯝꯒꯤ ꯋꯥꯗꯣ ꯇꯥꯕꯗ ꯃꯉꯛ ꯂꯨꯛꯊꯗꯨꯅ ꯃꯐꯝ ꯑꯗꯨꯗꯩ ꯊꯣꯛꯈꯤ꯫ ꯑꯗꯨꯕꯨ ꯃꯥꯅ ꯆꯠꯇ꯭ꯔꯤ ꯃꯃꯥꯡꯗ ꯃꯅꯦꯝꯒꯤ ꯆꯥꯛ ꯍꯤꯟꯖꯥꯡ ꯊꯣꯡꯕꯤꯔꯝꯂꯒ ꯆꯠꯈꯤ꯫ ꯃꯦꯔꯤꯅ ꯆꯠꯈ꯭ꯔꯕ ꯃꯇꯨꯡꯗ ꯂꯩꯀꯥꯏꯒꯤ ꯑꯍꯟ ꯑꯃ ꯅꯣꯡꯂꯦꯟꯒꯤ ꯃꯌꯨꯝꯗ ꯀꯣꯏꯔꯛꯂꯝꯃꯤ꯫ ꯏꯆꯦ, ꯀꯔꯤ ꯍꯩꯖꯥꯡꯅꯣ? ꯃꯅꯝꯁꯦ ꯇꯥꯕꯗ ꯆꯥꯛꯄꯨ ꯂꯥꯝꯁꯜꯂꯛꯂꯦꯅꯦ ꯑꯩꯗꯤ꯫ ꯏꯕꯦꯝꯃ, ꯑꯌꯨꯛꯇ ꯏꯆꯥꯅꯨꯄꯥ ꯊꯕꯛ ꯊꯦꯡꯈꯤꯗꯣꯔꯦ ꯍꯥꯏꯅ ꯍꯥꯊꯨ ꯍꯔꯥꯡ ꯇꯧꯔꯨꯕꯗ ꯈꯨꯠꯁꯤꯁꯨ ꯄꯣꯛꯊꯣꯛꯈ꯭ꯔꯦ꯫ ꯕ꯭ꯔꯤꯇꯤꯁ ꯅꯨꯄꯤꯗꯨꯅ ꯊꯣꯡꯂꯝꯃꯤꯅꯤ꯫ ꯅꯪ ꯌꯥꯝ ꯂꯥꯝꯂꯒ ꯆꯥꯛ ꯈꯔ ꯊꯤꯕꯤꯔꯧꯔꯣ? ꯆꯥꯕꯨꯗꯤ ꯆꯥꯅꯤꯡꯂꯦ ꯏꯆꯦ, ꯃꯅꯝꯁꯦ ꯇꯥꯕꯗ꯫ ꯉꯥꯏꯈꯣ, ꯀꯩꯗꯧꯔꯒꯦ ꯅꯪꯕꯨ? ꯅꯌꯨꯝꯗꯒ ꯉꯁꯤ ꯆꯥꯛꯀ ꯊꯣꯡꯗ꯭ꯔꯕꯣ? ꯊꯣꯡꯉꯤ, ꯊꯣꯡꯉꯤ ꯏꯆꯦ꯫ ꯏꯆꯦꯗ ꯀꯔꯤ ꯋꯥ ꯂꯣꯠꯇꯣꯔꯤꯒꯦ? ꯑꯩꯒꯤ ꯏꯃꯧ ꯅꯨꯄꯤꯗꯣ ꯕꯦꯚꯥꯔꯒ ꯌꯥꯝ ꯐꯖꯈ꯭ꯔ ꯄꯣꯠꯅꯤ꯫ ꯆꯥꯛ ꯊꯣꯡꯕ ꯂꯣꯏꯕꯒ ꯃꯥ ꯍꯥꯟꯅ ꯃꯕꯨꯛ ꯊꯟꯅ ꯆꯥꯔꯅꯤ꯫ ꯑꯗꯨꯒꯩ ꯃꯋꯥ ꯃꯆꯥ ꯀꯧꯔꯒ ꯄꯤꯖꯔꯅꯤ꯫ ꯃꯣꯏꯅ ꯆꯥꯕ ꯂꯣꯏꯔꯒ ꯑꯔꯦꯝꯕꯗꯣ ꯑꯩꯉꯣꯟꯗ ꯄꯤꯖꯅꯤ꯫ ꯉꯁꯤꯗꯤ ꯃꯣꯏꯅ ꯆꯥꯕ ꯂꯣꯏꯔꯒ ꯆꯥꯛ ꯑꯃꯠꯇ ꯂꯦꯝꯍꯧꯗ꯭ꯔꯦ꯫ ꯏꯃꯧꯗꯨꯅ ꯑꯩꯉꯣꯟꯗ ꯀꯧꯔꯒ, "ꯏꯃꯥ, ꯉꯁꯤꯗꯤ ꯆꯥꯛꯁꯦ ꯈꯔ ꯂꯤꯛꯊꯣꯛꯈ꯭ꯔꯦ, ꯑꯗꯨꯅ ꯏꯃꯥ ꯊꯣꯡꯂꯒ ꯆꯥꯔꯣ" ꯍꯥꯏꯌꯦ꯫ ꯑꯗꯨꯒ ꯑꯃꯨꯛ "ꯌꯥꯔꯗꯤ ꯈꯔ ꯌꯥꯝ ꯊꯣꯡꯖꯜꯂꯣ, ꯅꯨꯡꯗꯥꯡꯒꯤꯁꯨ ꯌꯥꯎꯅ" ꯍꯥꯏꯌꯦ꯫ ꯑꯁꯤꯕꯨ ꯍꯧꯅꯕ꯭ꯔꯥ ꯍꯥꯏꯕ? ꯉꯁꯤꯗꯤ ꯑꯩꯁꯨ ꯁꯥꯎꯅꯤꯡꯗꯅ ꯆꯥꯔꯣꯏ ꯍꯥꯏꯅ ꯍꯦꯛ ꯊꯣꯡꯗꯕꯅꯤ꯫ ꯏꯕꯦꯝꯃ, ꯀꯔꯤ ꯍꯥꯏꯗꯣꯏꯕ ꯈꯪꯗ꯭ꯔꯦ꯫ ꯍꯧꯖꯤꯛꯀꯥꯟꯒꯤ ꯃꯧꯁꯤꯡꯁꯦ ꯃꯑꯣꯡ ꯑꯃꯅꯤ꯫ ꯐꯔꯦꯗꯣ, ꯅꯪ ꯐꯝꯂꯝꯃꯨ, ꯑꯩ ꯇꯟ ꯈꯔ ꯍꯧꯔꯛꯀꯦ꯫ ꯑꯩꯁꯨ ꯆꯥꯛ ꯆꯥꯅꯤꯡꯗꯦ, ꯇꯟ ꯆꯥꯃꯤꯟꯅꯁꯤ꯫ ꯅꯣꯡꯂꯦꯟꯒꯤ ꯃꯃꯥ ꯆꯥꯛꯈꯨꯝꯗ ꯇꯟ ꯍꯧꯒꯦ ꯍꯥꯏꯅ ꯆꯪꯕꯗ ꯇꯟ ꯃꯌꯥꯝ ꯑꯃ ꯃꯦꯔꯤꯅ ꯍꯥꯟꯅꯗꯒꯤ ꯍꯧꯅ ꯊꯝꯂꯝꯃꯦ꯫ ꯏꯆꯦ, ꯅꯪꯒꯤ ꯇꯟꯁꯤꯕꯨ ꯑꯣꯟꯊꯣꯛ ꯌꯥꯡꯅ ꯍꯧꯔꯛꯈ꯭ꯔꯦꯗ꯫ ꯑꯩꯅ ꯅꯠꯇꯦ ꯏꯕꯦꯝꯃ, ꯕ꯭ꯔꯤꯇꯤꯁ ꯅꯨꯄꯤ ꯃꯆꯥꯗꯨꯅ ꯍꯧꯔꯝꯃꯤꯅꯤ꯫ ꯌꯥꯝ ꯁꯤꯡꯈ꯭ꯔ ꯄꯣꯠꯅꯤ꯫ ꯑꯁꯨꯃꯥꯏꯅ ꯊꯕꯛ ꯈꯔ ꯁꯨꯖꯟꯅꯔꯒ ꯑꯩꯅ ꯃꯥꯕꯨ ꯌꯨꯝ ꯑꯁꯤꯗ ꯄꯨꯁꯜꯂꯅꯤ ꯍꯥꯏꯅ ꯈꯟꯖꯔꯤꯅꯤ꯫ ꯏꯆꯦ, ꯑꯗꯨꯒꯕꯨ ꯀꯔꯤ ꯑꯀꯥꯏꯕ ꯂꯩꯒꯦ? ꯕ꯭ꯔꯤꯇꯤꯁ ꯅꯨꯄꯤ ꯃꯆꯥ ꯑꯣꯏꯔꯁꯨ ꯏꯆꯦꯒꯤ ꯃꯇꯦꯡ ꯀꯌꯥ ꯄꯥꯡꯂꯤꯅꯣ? ꯏꯆꯦꯕꯨ ꯀꯌꯥ ꯂꯨꯅ ꯇꯧꯔꯤꯅꯣ ꯌꯦꯡꯉꯨ꯫ ꯑꯩꯈꯣꯏꯒꯤꯗꯤ ꯍꯥꯏꯔꯨꯔꯒ ꯀꯥꯟꯅꯗꯦ꯫ ꯅꯣꯡꯂꯦꯟꯒꯤ ꯃꯃꯥ ꯂꯩꯀꯥꯏꯒꯤ ꯑꯍꯟ ꯑꯗꯨꯅ ꯍꯥꯏꯔꯤꯕꯗꯣ ꯇꯥꯕꯗ ꯃꯦꯔꯤꯁꯦ ꯃꯌꯨꯝꯗ ꯄꯨꯁꯜꯂꯁꯤꯔꯥ ꯍꯥꯏꯅ ꯈꯜꯂꯛꯏ꯫ ꯑꯃꯨꯛ ꯕ꯭ꯔꯤꯇꯤꯁꯇꯤ ꯕ꯭ꯔꯤꯇꯤꯁꯅꯤ, ꯄꯨꯁꯜꯂꯒ ꯀꯥꯟꯅꯔꯣꯏ, ꯊꯥ 2-3 ꯃꯇꯨꯡꯗ ꯃꯥꯒꯤ ꯍꯧꯅꯕꯤꯗꯣ ꯑꯃꯨꯛ ꯇꯧꯔꯛꯀꯅꯤ ꯍꯥꯏꯅ ꯈꯜꯂꯝꯃꯤ꯫ ꯅꯣꯡꯃ ꯌꯨꯝꯗ ꯏꯁꯤꯡ ꯂꯥꯛꯇꯕꯗꯒꯤ ꯂꯩꯀꯥꯏꯒꯤ ꯃꯤ ꯄꯨꯝꯅꯃꯛ ꯊꯣꯡꯒꯥꯟꯗ ꯊꯣꯛꯇꯨꯅ ꯇꯣꯇꯤꯗꯒꯤ ꯏꯁꯤꯡ ꯌꯥꯅꯔꯝꯃꯤ꯫ ꯀꯔꯤꯅꯣ ꯑꯩꯅ ꯇꯧꯗꯣꯔꯤꯁꯤꯕꯨ? ꯌꯨꯝꯗꯅ ꯏꯁꯤꯡ ꯑꯃꯠꯇ ꯐꯥꯎ ꯂꯩꯇ꯭ꯔꯤꯕ꯫ ꯊꯣꯡꯒꯥꯟ ꯊꯣꯛꯇꯨꯅ ꯏꯁꯤꯡ ꯌꯥꯔꯨꯅꯤ ꯍꯥꯏꯕꯩ ꯄꯥꯡꯒꯜꯁꯨ ꯂꯩꯇꯦ꯫ ꯏꯆꯥꯅꯨꯄꯥ ꯑꯣꯏꯔꯦ ꯊꯕꯛꯇ ꯆꯠꯈ꯭ꯔꯦ꯫ ꯀꯔꯤꯅꯣ ꯑꯩꯅ ꯇꯧꯗꯣꯏꯁꯤꯕꯨ? ꯁꯣꯝꯗꯅ ꯊꯛꯅꯤꯡꯉꯥꯏ ꯏꯁꯤꯡꯁꯨ ꯆꯥꯛꯈꯣꯝ ꯑꯃꯠꯇ ꯐꯥꯎ ꯂꯩꯇꯦ꯫ ꯅꯣꯡꯂꯦꯟꯒꯤ ꯃꯃꯥ ꯁꯨꯃꯥꯡ ꯊꯣꯛꯇꯨꯅ ꯂꯩꯀꯥꯏꯒꯤ ꯑꯍꯟ ꯑꯃꯗ ꯀꯧꯔꯝꯃꯤ꯫ ꯍꯦ ꯕꯤꯃꯂꯥ, ꯅꯪ ꯅꯆꯥꯅꯨꯄꯥꯗ ꯍꯥꯏꯔꯒ ꯑꯩꯈꯣꯏꯒꯤꯁꯨ ꯏꯁꯤꯡ ꯕꯥꯇꯤꯟ ꯑꯃꯠꯇ ꯁꯣꯛꯍꯟꯕꯤꯌꯨꯗꯅ꯫ ꯀꯥꯏꯗꯩꯅꯣꯗ ꯏꯆꯦ, ꯌꯥꯔꯣꯏ꯫ ꯑꯩꯈꯣꯏꯒꯤ ꯐꯥꯎ ꯊꯛꯅꯤꯡꯉꯥꯏ ꯂꯩꯇꯅ ꯏꯆꯥꯅꯨꯄꯥꯅ ꯈꯔ ꯈꯔ ꯖꯥꯔꯤꯁꯤꯅꯤ꯫ ꯅꯣꯡꯂꯦꯟꯒꯤ ꯃꯃꯥ ꯊꯛꯅꯤꯡꯉꯥꯏ ꯏꯁꯤꯡ ꯆꯈꯣꯝ ꯑꯃꯠꯇ ꯐꯥꯎ ꯂꯩꯇꯕꯗꯨꯗ ꯇꯧꯐꯝ ꯈꯪꯗꯗꯅ ꯂꯩꯔꯝꯃꯤ꯫ ꯃꯇꯥꯡ ꯑꯁꯤꯗ ꯃꯦꯔꯤ ꯏꯁꯤꯡ ꯕꯥꯇꯤꯟ ꯑꯃ ꯄꯨꯗꯨꯅ ꯃꯅꯦꯝꯒꯤꯗ ꯂꯥꯛꯂꯝꯃꯤ꯫ ꯏꯃꯥ, ꯏꯁꯤꯡꯁꯦ ꯂꯧꯁꯜꯂꯨ꯫ ꯑꯩꯅ ꯏꯃꯥꯒꯤꯅꯤ ꯍꯥꯏꯅ ꯌꯥꯔꯛꯏꯅꯤ꯫ ꯅꯣꯡꯂꯦꯟꯁꯨ ꯊꯕꯛꯇ ꯆꯠꯈꯤ꯫ ꯏꯃꯥꯅ ꯏꯁꯤꯡ ꯌꯥꯕ ꯉꯝꯂꯣꯏ ꯍꯥꯏꯅ ꯑꯩꯅ ꯌꯥꯔꯛꯏꯅꯤ꯫ ꯅꯣꯡꯂꯦꯟꯒꯤ ꯃꯃꯥ ꯏꯁꯤꯡꯗꯤ ꯂꯩꯇꯕꯅꯤꯅ ꯃꯦꯔꯤꯅ ꯄꯨꯔꯛꯂꯤꯕ ꯏꯁꯤꯡ ꯑꯗꯣ ꯂꯧꯁꯜꯂꯒ ꯋꯥ ꯑꯃꯠꯇ ꯉꯥꯡꯗꯅ ꯆꯪꯈꯤ꯫ ꯃꯦꯔꯤꯁꯨ ꯃꯐꯝ ꯑꯗꯨꯗꯩ ꯍꯟꯈꯤ꯫ ꯅꯣꯡꯃ꯫ ꯏꯃꯥ, ꯑꯩ ꯑꯣꯐꯤꯁꯀꯤ ꯊꯕꯛꯇꯒꯤ ꯈꯔꯅꯤꯒꯤ ꯗꯦꯜꯂꯤꯗ ꯆꯠꯄ ꯇꯥꯔꯦ꯫ ꯏꯃꯥ, ꯏꯃꯥꯅ ꯃꯦꯔꯤꯁꯦ ꯄꯥꯝꯗꯦ ꯍꯥꯏꯕ ꯈꯪꯂꯦ ꯑꯩ꯫ ꯑꯗꯨꯏꯁꯨ ꯈꯔ ꯌꯦꯡꯊꯣꯛꯄꯤꯔꯝꯃꯨ ꯏꯃꯥ꯫ ꯃꯁꯥꯁꯨ ꯅꯨꯡꯉꯥꯏꯇꯦ ꯍꯥꯏꯅ ꯇꯧꯍꯧꯕꯅꯤ꯫ ꯅꯣꯡꯂꯦꯟꯅ ꯗꯦꯜꯂꯤꯗ ꯆꯠꯈ꯭ꯔꯕ ꯃꯇꯨꯡꯗ ꯅꯣꯡꯃ ꯅꯣꯡꯂꯦꯟꯒꯤ ꯃꯃꯥ ꯍꯌꯤꯛ ꯂꯥꯡꯕ ꯁꯨꯃꯥꯡꯗ ꯊꯣꯛꯄꯗ ꯃꯦꯔꯤꯅ ꯂꯩꯔꯤꯕ ꯌꯨꯝ ꯑꯗꯨꯒꯤ ꯃꯃꯥꯡꯗ ꯃꯤ ꯃꯌꯥꯝ ꯑꯃ ꯇꯤꯟꯕ ꯎꯔꯝꯃꯤ꯫ ꯉꯥꯏꯈꯣꯅꯦꯍꯦ, ꯑꯩꯕꯨ ꯏꯆꯥꯅꯨꯄꯥꯅ ꯅꯨꯄꯤ ꯃꯆꯥꯗꯣ ꯈꯔ ꯌꯦꯡꯊꯣꯛꯄꯤꯔꯝꯃꯨ ꯍꯥꯏꯔꯝꯕꯅꯤꯅꯦ꯫ ꯀꯩꯗꯧꯔ ꯌꯥꯠꯅꯣ ꯃꯤ ꯑꯁꯨꯛ ꯌꯥꯝ ꯇꯤꯜꯂꯤꯁꯦ? ꯑꯃꯨꯛꯇ ꯆꯠꯇꯅ ꯌꯦꯡꯗ ꯌꯥꯗꯦ꯫ ꯀꯩꯗꯧꯕ ꯌꯥꯎꯔꯒꯦꯅꯦ ꯏꯕꯨꯡꯉꯣ, ꯃꯤ ꯑꯁꯨꯛ ꯌꯥꯝ ꯇꯤꯜꯂꯤꯁꯤꯕꯨ? ꯏꯃꯥ, ꯃꯅꯨꯡꯗꯒꯤ ꯂꯥꯎ ꯈꯣꯡꯕꯒꯤ ꯃꯈꯣꯜ ꯑꯃ ꯇꯥꯏ ꯍꯥꯏꯅ ꯑꯩꯈꯣꯏ ꯃꯌꯥꯝꯁꯨ ꯌꯦꯡꯕ ꯂꯥꯛꯂꯤꯅꯤ꯫ ꯃꯅꯨꯡꯗ ꯆꯪꯕ ꯀꯤꯖꯗꯨꯅ ꯑꯩꯈꯣꯏꯁꯨ ꯃꯄꯥꯟꯗ ꯂꯦꯞꯂꯝꯃꯤꯅꯤ꯫ ꯏꯃꯥ, ꯃꯑꯣꯡꯁꯦ ꯏꯁꯣꯔꯒꯤ ꯈꯨꯌꯥꯗ ꯆꯟꯕꯒꯤ ꯃꯇꯝ ꯂꯥꯛꯂꯕ ꯀꯩꯅꯣ? ꯍꯩ ꯍꯩ, ꯀꯩ ꯋꯥꯅꯣꯅꯦ ꯏꯕꯨꯡꯉꯣ ꯅꯪꯅ ꯍꯥꯏꯔꯤꯗꯨꯕꯨ? ꯑꯗꯨꯝꯅ ꯍꯥꯏꯅꯨ꯫ ꯃꯅꯨꯡꯗ ꯂꯩꯔꯤꯁꯦ ꯑꯩꯒꯤ ꯏꯃꯧ ꯅꯨꯄꯤꯅꯤ꯫ ꯀꯔꯤꯒꯨꯝꯕ ꯐꯠꯇ ꯅꯨꯡꯇꯤ ꯊꯣꯛꯂꯗꯤ ꯏꯆꯥꯅꯨꯄꯥꯅ ꯑꯩꯕꯨ ꯍꯥꯠ ꯇꯥꯔꯦ꯫ ꯂꯝꯕꯦꯜ ꯊꯥꯎ, ꯑꯩ ꯃꯅꯨꯡꯗ ꯆꯪꯅ ꯌꯦꯡꯒꯦ ꯑꯃꯨꯛꯇ꯫ ꯅꯣꯡꯂꯦꯟꯒꯤ ꯃꯃꯥꯅ ꯃꯅꯨꯡꯗ ꯆꯪꯅ ꯌꯦꯡꯉꯨꯕꯗ ꯃꯦꯔꯤ ꯃꯁꯥ ꯀꯟꯅ ꯉꯝꯗꯅ ꯐꯃꯨꯡꯗ ꯍꯤꯞꯇꯨꯅ ꯂꯩꯔꯝꯃꯤ꯫ ꯏꯃꯥ, ꯅꯣꯡꯂꯦꯟꯗ ꯍꯥꯏꯕꯤꯌꯨ, ꯑꯩ ꯃꯥꯕꯨ ꯊꯃꯣꯏ ꯁꯦꯡꯅ ꯅꯨꯡꯁꯤ, ꯑꯗꯨꯒ ꯏꯃꯥꯕꯨꯁꯨ ꯑꯩ ꯊꯃꯣꯏ ꯁꯦꯡꯅ ꯏꯃꯥꯅꯤ ꯍꯥꯏꯅ ꯈꯟꯖꯩ꯫ ꯑꯩꯅ ꯐꯅ ꯍꯣꯠꯅꯗꯨꯅꯁꯨ ꯏꯃꯥꯕꯨ ꯃꯕꯨꯛꯅꯤꯡ ꯄꯦꯜꯍꯟꯕ ꯉꯝꯗ꯭ꯔꯦ꯫ ꯑꯩꯅ ꯂꯩꯈꯤꯗ꯭ꯔꯕ ꯃꯇꯨꯡꯗ ꯑꯩꯅ ꯍꯥꯏꯔꯤꯕ ꯂꯩꯐꯝ ꯑꯁꯤꯗ ꯅꯆꯥꯅꯨꯄꯤꯗꯣ ꯃꯋꯥ ꯃꯌꯨꯝꯗ ꯂꯩꯈꯤꯗ꯭ꯔꯦ ꯍꯥꯏꯅ ꯄꯥꯎ ꯑꯃꯨꯛꯇ ꯄꯤꯕꯤꯌꯨ, ꯏꯃꯥ꯫" ꯕꯦꯝꯃ, ꯑꯗꯨꯝꯅ ꯍꯥꯏꯅꯨ꯫ ꯏꯃꯥꯅ ꯅꯪꯕꯨ ꯈꯪꯕꯗ ꯃꯇꯝ ꯆꯪꯈ꯭ꯔꯦ꯫ ꯍꯧꯖꯤꯛꯇꯤ ꯁꯤꯈꯤꯕꯒ ꯌꯥꯔꯣꯏ꯫ ꯏꯃꯥ ꯏꯃꯧꯒꯤ ꯃꯈꯨꯠ ꯆꯥꯈꯤꯗꯣꯏꯅꯤ꯫ ꯅꯣꯡꯂꯦꯟꯒꯤ ꯃꯃꯥ ꯗꯣꯛꯇꯔ ꯀꯧꯔꯛꯇꯨꯅ ꯃꯃꯧ ꯅꯨꯄꯤꯕꯨ ꯂꯥꯌꯦꯡꯍꯜꯂꯝꯃꯤ꯫ ꯕꯦꯝꯃ, ꯌꯨꯝꯗ ꯆꯠꯁꯤ ꯂꯥꯛꯑꯣ꯫ ꯑꯩ ꯅꯨꯡꯇꯤ ꯅꯨꯡꯇꯤꯒꯤ ꯅꯪꯒꯤ ꯁꯦꯕꯥ ꯇꯧꯕ ꯑꯁꯨꯛ ꯊꯥꯞꯅ ꯂꯥꯛꯄ ꯉꯝꯃꯣꯏ꯫ ꯅꯣꯡꯂꯦꯟꯒꯤ ꯃꯃꯥ ꯃꯃꯧ ꯅꯨꯄꯤ ꯃꯦꯔꯤꯕꯨ ꯃꯌꯨꯝꯗ ꯄꯨꯁꯜꯂꯝꯃꯤ꯫ ꯃꯇꯥꯡ ꯑꯁꯤꯗ ꯅꯣꯡꯂꯦꯟꯁꯨ ꯃꯥꯒꯤ ꯊꯕꯛ ꯑꯗꯣ ꯂꯣꯏꯗꯅ ꯗꯦꯜꯂꯤꯗꯒꯤ ꯍꯜꯂꯛꯂꯝꯃꯤ꯫ ꯑꯦ, ꯀꯔꯤ ꯂꯥꯏꯅꯣ ꯏꯃꯥ, ꯉꯁꯤ ꯑꯩꯅ ꯎꯔꯤꯁꯤꯕꯨ? ꯀꯩꯗꯧꯔꯒꯦ ꯏꯕꯨꯡꯉꯣ? ꯃꯅꯤ ꯃꯃꯧ ꯍꯥꯏꯗꯣ ꯌꯨꯝ ꯑꯃꯠꯇꯗ ꯂꯩꯅꯗ꯭ꯔꯣ? ꯃꯤꯑꯣꯏꯕꯒꯤ ꯄꯨꯟꯁꯤꯗ ꯀꯨꯆꯨ ꯀꯨꯃꯦꯟꯅ ꯀꯔꯤꯝ ꯂꯩꯄꯣ ꯅꯠꯇꯦ꯫ ꯃꯊꯃꯣꯏ ꯁꯦꯡꯕ ꯃꯤꯗꯨꯅꯤ ꯑꯁꯦꯡꯕ ꯃꯤ ꯍꯥꯏꯁꯦ꯫